ꯄ꯭ꯔꯣꯕ꯭ꯂꯦꯝ ꯂꯤꯒꯨꯝꯁꯦ꯫ ꯇꯧꯒꯗꯕꯗꯣ ꯀꯔꯤꯅꯣ ꯇꯧꯁꯤ꯫ CSO ꯃꯌꯥꯝ ꯄꯨꯟꯁꯤꯟꯕꯤꯔꯣ꯫ ꯑꯩꯗꯤ ꯑꯉꯥꯡꯅꯤ, ꯑꯩ ꯀꯔꯤꯝ ꯌꯥꯎꯔꯣꯏ, ꯊꯕꯛꯇꯣ ꯑꯩ ꯇꯧꯒꯦ꯫ ꯊꯣꯛꯑ ꯇꯧꯒꯦꯕ꯫ ꯑꯗꯨꯝ ꯂꯤ ꯂꯩ꯫ ꯑꯗꯨꯒꯤ ꯂꯝꯖꯤꯡ ꯃꯈꯥꯗ, ꯑꯗꯨꯒꯤ ꯂꯝꯖꯤꯡ ꯃꯈꯥ, ꯀꯩꯅꯣ ꯁꯤꯕꯣ? ꯁꯤꯗ ꯃꯥꯡꯅꯤꯡꯕ꯭ꯔꯣ ꯁꯤꯕꯣ? ꯂꯝꯖꯤꯡ ꯃꯈꯥꯗ, ꯂꯝꯖꯤꯡ ꯃꯈꯥꯗ ꯀꯔꯤꯅꯣ? ꯂꯝꯖꯤꯡ ꯃꯈꯥꯗ ꯄꯟꯗꯕ ꯌꯥꯗꯕ꯭ꯔꯣ ꯑꯩꯈꯣꯏ ꯂꯩꯕꯥꯛ ꯅꯤꯡꯕꯁꯤꯕꯣ? ꯇꯧꯔꯁꯤꯅꯦ꯫ ꯑꯗꯨꯗꯤ ꯏꯃꯥ ꯏꯕꯦꯟꯁꯤꯁꯨ ꯉꯥꯎꯔꯦ꯫ ꯉꯥꯏꯍꯥꯛ ꯂꯩꯔꯒ ꯑꯗꯨꯒꯤ ꯂꯝꯖꯤꯡ ꯃꯈꯥꯗ ꯊꯣꯛꯄꯤꯔꯛꯑꯣ, ꯑꯗꯨꯒꯤ ꯂꯝꯖꯤꯡ ꯃꯈꯥꯗ ꯊꯣꯛꯄꯤꯔꯛꯑꯣ꯫ ꯀꯅꯥꯏ ꯃꯈꯥꯗ ꯊꯣꯛꯇꯣꯏꯅꯣ ꯈꯪꯗ꯭ꯔꯦꯕ ꯏꯃꯥ ꯏꯕꯦꯟ ꯃꯌꯥꯝꯁꯨ꯫ ꯑꯩꯒꯤꯗ ꯃꯩꯔꯥ ꯄꯥꯏꯕꯤ, ꯂꯩꯀꯥꯏ ꯑꯃꯗ ꯃꯩꯔꯥ ꯄꯥꯏꯕꯤ ꯇꯔꯦꯠ ꯅꯤꯄꯥꯜ ꯂꯩꯌꯦ꯫ ꯃꯩꯔꯥ ꯄꯥꯏꯕꯤ ꯈꯠꯅꯕꯒꯤ ꯈꯥꯝꯕꯤꯌꯨ ꯂꯥꯛꯑꯣꯅ ꯑꯩ ꯀꯧꯔꯦ꯫ ꯑꯩ ꯃꯆꯥ ꯈꯠꯅꯕꯗ ꯃꯃꯥꯅ ꯈꯥꯝꯃꯤꯗꯤ ꯇꯥꯏ, ꯑꯗꯨꯒ ꯃꯃꯥ ꯈꯠꯅꯕꯗ ꯃꯆꯥꯅ ꯈꯥꯝꯃꯤꯁꯤꯗꯤ ꯇꯥꯗ꯭ꯔꯤ ꯏꯃꯥ꯫ ꯑꯩ ꯈꯣꯏꯔꯝꯃꯤ꯫ ꯂꯩꯕꯥꯛꯁꯤ ꯍꯧꯖꯤꯛ ꯀꯔꯤꯅꯣ ꯈꯪꯗ꯭ꯔꯦ꯫ ꯑꯗꯨꯅ ꯆꯩꯔ ꯆꯩꯔꯒ ꯂꯩꯕꯥꯛ ꯅꯤꯡꯉꯝꯕ ꯃꯌꯥꯝꯗꯨꯁꯨ ꯍꯧꯖꯤꯛ ꯆꯩꯐꯝ ꯂꯩꯇ꯭ꯔꯦ, ꯂꯩꯕꯥꯛ ꯅꯤꯡꯕ ꯇꯣꯛꯈ꯭ꯔꯦ꯫ ꯀꯣ, ꯑꯗꯨꯅ ꯑꯩ ꯌꯥꯝ ꯁꯥꯡꯅ ꯉꯥꯡꯖꯒꯨꯝꯒꯦ꯫ ꯏꯟꯗꯤꯌꯥ ꯒꯚꯔꯟꯃꯦꯟꯠꯅ ꯑꯗꯨ ꯇꯧꯏ, ꯑꯗꯥ ꯇꯧꯏ, ꯃꯣꯗꯤ ꯇꯨꯝꯃꯤ, ꯇꯨꯝꯗꯦ ꯂꯣꯏ ꯈꯪꯉꯤ꯫ ꯃꯅꯤꯄꯨꯔꯗ ꯀꯔꯤ ꯇꯧꯔꯤ, ꯌꯦꯜꯍꯧꯃꯤꯅ ꯀꯅꯥꯅꯣ, ꯌꯦꯜꯍꯧꯃꯤ ꯅꯠꯇꯕꯅ ꯀꯅꯥꯅꯣ, ꯂꯣꯏꯅꯃꯛ ꯈꯪꯉꯦ꯫ ꯂꯥꯟ ꯍꯧꯔꯛꯄ ꯃꯇꯝꯗ ꯊꯣꯛꯎꯕ ꯑꯩꯈꯣꯏꯁꯤꯅꯤ ꯉꯁꯤ ꯚꯤꯛꯇꯤꯝ ꯑꯃꯗꯧꯅ, ꯂꯩꯕꯥꯛꯀꯤꯗꯧꯅ ꯊꯣꯛꯎꯕ ꯑꯩꯈꯣꯏꯁꯦ ꯉꯁꯤ ꯀ꯭ꯔꯤꯃꯤꯅꯦꯜ ꯑꯃꯗꯧꯅ ꯑꯩꯈꯣꯏꯅ ꯇ꯭ꯔꯤꯠ ꯇꯧꯔꯤ꯫ ꯀꯦꯁ ꯃꯌꯥꯝꯅ ꯌꯣꯝꯃꯦꯕ꯫ ꯑꯩꯁꯨ ꯃꯗꯨ ꯐꯅꯌꯥꯝ ꯌꯥꯎꯔꯝꯒꯅꯤ, ꯑꯩꯒꯤꯁꯨꯀꯣ ꯌꯥꯎꯔꯝꯒꯅꯤ, ꯐꯅꯌꯥꯝ ꯌꯥꯎꯔꯝꯒꯅꯤ꯫ ꯑꯗꯨ ꯀꯤꯗꯦ꯫ ꯀꯣꯔꯧꯉꯥꯟꯕꯒꯨꯝꯕ ꯑꯃ ꯖꯦꯜꯗ ꯂꯩꯔꯒ ꯂꯩꯕꯥꯛ ꯃꯥꯡꯗꯧ ꯅꯠꯇꯦꯕ꯫ ꯑꯩꯒꯨꯝꯕ ꯂꯤꯁꯤꯡ ꯂꯤꯁꯤꯡ ꯊꯣꯛꯂꯛꯀꯅꯤ ꯃꯇꯝꯅꯅꯤ꯫ ꯑꯗꯨꯅ ꯏꯒꯣꯁꯦ, ꯑꯩ ꯑꯗꯨꯒꯤ ꯃꯤꯅꯤ, ꯑꯩ ꯑꯗꯨꯅꯤ ꯍꯥꯏꯕꯒꯤ ꯏꯒꯣꯁꯦ ꯍꯥꯟꯅ ꯑꯝꯇꯪ ꯁꯨꯞꯆꯜꯂꯒ ꯂꯨꯈꯥ ꯀꯣꯡꯗ ꯅꯪ ꯊꯥꯗꯈꯤꯁꯤ꯫ ꯑꯗꯨꯒꯅꯦ, ꯄꯨꯟꯅ ꯑꯝꯇꯪ ꯋꯥꯔꯦꯞ ꯂꯧꯁꯤ, ꯊꯕꯛ ꯇꯧꯁꯤ꯫ ꯃꯗꯨꯗ ꯊꯕꯛ ꯇꯧꯅꯕꯒꯤꯗꯃꯛꯇ ꯑꯩ ꯂꯩ, ꯑꯩ ꯇꯧꯒꯦ꯫ ꯁꯤ ꯍꯥꯏꯔꯒ ꯑꯩ ꯃꯇꯥꯡ ꯑꯁ꯭ꯋꯥꯏꯗ ꯑꯩ ꯇꯦꯟꯁꯤꯟꯖꯔꯒꯦ꯫